ꯃꯅꯤꯄꯨꯔꯤ ꯋꯥꯔꯤ ꯄꯥꯝꯕꯤ ꯆꯦꯅꯦꯜꯅ ꯇꯥꯕꯤꯔꯤꯕ ꯄꯨꯝꯅꯃꯛꯄꯨ ꯑꯃꯨꯛ ꯍꯟꯅ ꯇꯔꯥꯝ ꯅꯣꯛꯆꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯅꯕꯒꯤꯗꯃꯛ ꯑꯅꯧꯕ ꯃꯅꯤꯄꯨꯔꯤ ꯋꯥꯔꯤ ꯃꯆꯥ ꯑꯅꯤꯈꯛꯇꯪ ꯄꯨꯗꯨꯅ ꯂꯥꯛꯆꯔꯤ꯫ ꯑꯍꯥꯟꯕꯒꯤ ꯋꯥꯔꯤ ꯃꯆꯥ ꯑꯁꯤꯒꯤ ꯃꯃꯤꯡ ꯐꯩꯖꯩꯁꯤꯡ꯫ ꯋꯥꯔꯤ ꯃꯆꯥ ꯑꯁꯤꯒꯤ ꯑꯏꯕ ꯀꯦꯁꯣꯁꯤꯡ ꯏꯔꯦꯡꯕ꯫ ꯋꯥꯔꯤ ꯃꯆꯥ ꯑꯁꯤ ꯍꯥꯟꯅ ꯇꯥꯃꯤꯟꯅꯔꯁꯤ꯫ ꯃꯪꯂꯦꯝꯕꯤ ꯑꯍꯥꯟꯕ ꯄꯨꯟꯁꯤꯒꯤ ꯌꯥꯏꯀꯧꯗ ꯃꯣꯕꯥꯏꯜꯗ ꯅꯝꯕꯔ ꯂꯥꯟꯅ ꯇꯥꯁꯤꯜꯂꯨꯕꯗꯒꯤ ꯈꯪꯅꯈꯤꯕ ꯅꯨꯄꯥ ꯑꯗꯨꯗ ꯄꯥꯈꯪꯅꯤ ꯊꯥꯖꯗꯨꯅ ꯆꯦꯟꯁꯤꯜꯂꯨꯔꯒ ꯅꯨꯄꯤ ꯂꯩꯔꯝꯗꯨꯅ ꯅꯨꯄꯤ ꯑꯇꯣꯝꯕꯤ ꯑꯣꯏꯔꯨꯏ꯫ ꯑꯗꯨꯕꯨ ꯃꯔꯥꯏꯕꯛꯅꯔ ꯃꯇꯝꯅꯔ ꯈꯪꯗꯦ, ꯅꯨꯄꯤ ꯑꯇꯣꯝꯕꯤ ꯑꯣꯏꯔꯝꯕꯗꯣ ꯅꯨꯄꯤ ꯌꯥꯏꯃ ꯍꯥꯏꯕ ꯃꯤꯡꯊꯣꯜꯗ ꯍꯦꯛꯇ ꯀꯥꯈꯠꯂꯛꯏ꯫ ꯃꯇꯝ ꯑꯗꯨꯗ ꯃꯥꯅ ꯃꯆꯦꯗꯒꯤ ꯁꯦꯕꯥ ꯃꯨꯜꯍꯧꯕꯗ ꯃꯆꯦꯅ ꯃꯉꯣꯟꯗ ꯌꯥꯝꯅ ꯊꯤꯅ ꯉꯥꯡꯁꯠꯈꯤꯕꯗꯣ ꯉꯁꯤꯗꯤ ꯃꯥꯅ ꯑꯣꯏꯅ ꯑꯇꯣꯝꯕꯤ ꯑꯗꯨꯗ ꯑꯃꯨꯛ ꯉꯥꯡꯂꯔꯦ꯫ ꯃꯆꯦ ꯑꯗꯨꯅ ꯀꯞꯈꯤꯕꯗꯨꯗꯤ ꯅꯤꯡꯁꯤꯡꯗꯦ, ꯃꯥꯅ ꯁꯥꯎꯅꯤꯡꯈꯤꯕꯗꯨꯗꯤ ꯅꯤꯡꯁꯤꯡꯂꯤ꯫ ꯃꯄꯨꯔꯣꯏꯕꯅ ꯃꯥꯕꯨ ꯃꯤꯔꯥꯏꯕꯤꯔꯛꯂꯕ ꯑꯗꯨꯗꯗꯤ ꯃꯥꯁꯨ ꯄꯦꯟꯗ꯭ꯔꯗꯨꯅ ꯍꯜꯂꯛꯄꯤ ꯍꯥꯏꯕ ꯃꯤꯡꯊꯣꯜꯗꯣ ꯑꯃꯨꯛꯀꯁꯨ ꯐꯪꯂꯦ, ꯋꯥ ꯂꯣꯏꯊꯣꯛꯅꯈ꯭ꯔꯦ꯫ ꯃꯊꯪ ꯄꯥꯟꯅꯅꯕ ꯈꯣꯏꯆꯥꯛ ꯊꯥꯗꯨꯅ ꯄꯥꯟ ꯗꯨꯀꯥꯟ ꯃꯆꯥ ꯑꯃ ꯇꯧꯗꯨꯅ ꯀ꯭ꯋꯥ ꯌꯣꯜꯂꯛꯂꯤ꯫ ꯃꯤꯑꯣꯏ ꯃꯤꯇꯧ ꯐꯕꯤꯅꯤ, ꯍꯛꯆꯥꯡꯒꯤ ꯐꯖꯕꯗꯤ ꯂꯩꯁꯥꯕꯤꯅ ꯀꯩꯗꯧꯅꯤ? ꯍꯛꯆꯥꯡꯒꯤ ꯐꯖꯕ ꯃꯃꯤ ꯐꯤ ꯃꯊꯛꯇ ꯃꯌꯦꯛ ꯁꯦꯡꯅ ꯇꯥꯍꯟ, ꯈꯣꯏꯗꯧ ꯎꯠ, ꯄꯨꯛ ꯐꯥꯛꯇꯣꯛ, ꯍꯛꯆꯥꯡ ꯀꯥꯂꯦꯟ ꯑꯣꯏꯍꯟ, ꯐꯨꯔꯤꯠ ꯃꯉꯥꯜ ꯅꯥꯏꯍꯟ, ꯐꯤꯇꯥꯡꯍꯟ, ꯑꯎꯕꯅ ꯀꯜꯂꯛꯍꯟ ꯄꯥꯟ ꯗꯨꯀꯥꯟ ꯇꯧꯔꯛꯂꯤ꯫ ꯅꯨꯄꯥ ꯅꯍꯥ ꯀꯌꯥ ꯃꯣꯡꯉꯗꯤ ꯃꯥꯒꯤ ꯄꯥꯟ ꯗꯨꯀꯥꯟ ꯑꯗꯨꯗ ꯃꯪꯂꯦꯝꯕ ꯀꯧꯕ ꯉꯥꯔꯣꯏ ꯁꯕꯥꯟꯒꯤ ꯃꯤꯌꯥꯏ ꯆꯜꯂꯕ ꯅꯨꯄꯥ ꯑꯃ ꯃꯥꯒꯤ ꯈꯣꯏꯗ ꯊꯨꯔꯔꯤ꯫ ꯃꯪꯂꯦꯝꯕꯅ ꯍꯥꯏꯔꯛꯏ, "ꯏꯕꯦꯝꯃ, ꯍꯥꯎꯇ꯭ꯔꯦꯠ ꯍꯥꯎꯕ ꯀ꯭ꯋꯥ ꯖꯔꯗꯥ ꯃꯇꯞ ꯑꯃꯠꯇꯗꯤ ꯇꯞꯄꯤꯔꯛꯎ." ꯃꯪꯂꯦꯝꯕꯤꯅ, "ꯌꯥꯅꯤ, ꯇꯞꯆꯗꯨꯅ ꯂꯩꯔꯦ ꯇꯥꯃꯣ, ꯍꯥꯎꯕ ꯍꯥꯎꯇꯕꯗꯤ ꯈꯪꯖꯗ꯭ꯔꯦ, ꯁꯦ ꯅꯆꯜꯒꯤ ꯈꯨꯠꯁꯨꯃꯛꯅ ꯇꯞꯆꯕ ꯄꯅꯥ ꯈꯨꯗꯞꯁꯦ ꯑꯃꯨꯛꯇ ꯂꯧꯁꯤꯟꯕꯤꯌꯨ." ꯃꯪꯂꯦꯝꯕꯅ, "ꯂꯧ ꯍꯥꯏꯔꯤꯕ꯭ꯔꯥ ꯆꯥꯎ ꯍꯥꯏꯔꯤꯕ꯭ꯔꯣ?" ꯃꯪꯂꯦꯝꯕꯤꯅ, "ꯍꯩꯃ, ꯇꯥꯃꯣꯁꯤ ꯀꯣꯆꯤ ꯀꯥꯗꯤ ꯍꯋꯥꯏ ꯃꯇꯣꯟꯗꯒꯤ ꯍꯦꯟꯅ ꯀꯣꯠꯂꯤꯀꯣ, ꯀꯣꯆꯤ ꯀꯣꯠꯄ ꯍꯩꯕꯤꯈ꯭ꯔꯦꯗꯀꯣ." ꯃꯪꯂꯦꯝꯕꯅ ꯍꯥꯏꯔꯛꯏ, "ꯅꯋꯥ ꯍꯩꯁꯨ ꯅꯄꯥꯎꯈꯣꯜꯁꯨ ꯈꯣꯏꯍꯤꯒꯨꯝ ꯏꯊꯨꯝ ꯊꯨꯝꯃꯤ, ꯃꯅꯝꯁꯨ ꯏꯅꯨꯡ ꯅꯨꯡꯁꯤ, ꯃꯍꯥꯎ ꯑꯃꯁꯨ ꯏꯆꯦꯟ ꯆꯦꯜꯂꯤ, ꯊꯝꯕꯥꯜꯒꯨꯝ ꯆꯤꯡꯂꯧꯁꯨ ꯍꯦꯜꯂꯤ, ꯂꯩꯈꯣꯛꯇ ꯇꯤꯡꯈꯪ ꯄꯥꯟꯕꯒꯨꯝꯁꯨ ꯇꯧꯏ, ꯆꯤꯅꯤ ꯆꯝꯄ꯭ꯔꯥꯒꯨꯝ ꯃꯅꯝ ꯅꯨꯡꯁꯤꯔꯒ ꯀꯣꯆꯤ ꯄꯥꯟꯕꯒꯨꯝꯁꯨ ꯇꯧꯏꯗ." ꯃꯪꯂꯦꯝꯕꯤꯅ, "ꯇꯥꯃꯣꯒꯤ ꯃꯤꯁꯨꯝ ꯂꯥꯏꯋꯥꯅ ꯁꯨꯝ ꯈ꯭ꯔ ꯃꯥꯜꯂꯦ, ꯑꯩꯁꯨ ꯄꯨꯡꯉꯥꯎ ꯉꯥꯎꯔꯦꯗ, ꯏꯁꯥꯁꯦ ꯀꯔꯤꯅꯣꯃ ꯏꯇꯧ ꯇꯧꯔꯦꯃꯤ, ꯋꯥꯔꯤꯁꯦ ꯁꯨꯝ ꯅꯨꯡꯉꯥꯏꯈꯠꯂꯛꯏꯌꯦ, ꯇꯥꯃꯣꯅ ꯅꯆꯜꯒꯤꯁꯤꯗ ꯃꯣꯡꯉꯔꯤꯕꯁꯤꯒꯤ ꯃꯔꯝ ꯍꯥꯟꯅ ꯑꯃꯨꯛꯇ ꯍꯥꯏꯕꯤꯌꯨ." ꯃꯪꯂꯦꯝꯕꯅ, "ꯏꯕꯦꯝꯃ, ꯋꯥꯁꯤ ꯀꯣꯏꯊꯣꯛꯂꯨꯗꯅ ꯀꯥꯟꯅꯗꯦ, ꯅꯍꯥꯛꯀꯤ ꯃꯊꯪꯒꯤ ꯅꯤꯄꯥ ꯂꯩꯈ꯭ꯔꯕ꯭ꯔꯣ? ꯁꯤ ꯍꯥꯏꯔꯗꯤ ꯌꯥꯔꯔꯤꯅꯤꯅꯦ." ꯃꯪꯂꯦꯝꯕꯤꯅ ꯈꯨꯝꯂꯛꯏ, "ꯍꯣ, ꯂꯩꯖꯗ꯭ꯔꯤꯌꯦ, ꯇꯥꯃꯣꯅ ꯃꯊꯪꯗꯣ ꯑꯣꯏꯕꯤꯕ ꯌꯥꯔꯕ ꯅꯠꯇ꯭ꯔꯣ?" ꯃꯪꯂꯦꯝꯕꯅ, "ꯍꯣ, ꯌꯥꯖꯔꯦ, ꯃꯤꯁꯨꯝ ꯂꯥꯏꯋꯥ ꯍꯩꯕꯤ ꯏꯕꯦꯝꯃ, ꯑꯗꯨ ꯑꯣꯏꯔꯕꯗꯤ ꯍꯌꯦꯡꯗꯣ ꯅꯆꯜꯒꯤꯗ ꯆꯥꯛ ꯆꯔꯥ ꯑꯃꯠꯇ ꯀꯧꯖꯒꯦ, ꯊꯧꯒꯜꯁꯨ ꯇꯧꯖꯒꯦ." "ꯍꯥꯏꯕꯤꯔꯛꯇꯕꯩ ꯋꯥꯗꯅꯤ, ꯌꯥꯏꯅꯦ, ꯑꯩꯅ ꯃꯗꯨꯒꯤ ꯑꯆꯪꯕ ꯁꯦꯜ ꯂꯣꯏꯅꯃꯛ ꯄꯨꯊꯣꯛꯆꯒꯦ, ꯁꯣꯏꯕꯨ ꯁꯣꯏꯔꯔꯣꯏꯗ꯭ꯔꯣ?" ꯃꯪꯂꯦꯝꯕꯤꯅ, "ꯍꯥꯏꯅꯈ꯭ꯔꯕꯗꯤ ꯀꯗꯥꯏꯗꯒꯤ ꯁꯣꯏꯔꯒꯗꯒꯦꯅꯦ, ꯇꯧꯕꯇꯕꯨ ꯅꯆꯜꯗꯤ ꯂꯥꯏꯔꯕꯩꯅꯤꯗꯣ, ꯑꯆꯝꯕ ꯌꯦꯟꯁꯥꯡ ꯈꯔꯅ ꯀꯧꯖꯕ ꯇꯥꯕ." ꯃꯪꯂꯦꯝꯕꯅ, "ꯁꯦ, ꯂꯨꯄꯥ 2,000 ꯃꯁꯤꯅ ꯀꯔꯤꯅꯣꯃ ꯂꯩꯔꯒ ꯆꯥꯕ ꯌꯥꯅꯕ ꯊꯣꯡꯂꯝꯃꯣ." ꯃꯪꯂꯦꯝꯕꯤꯅ, "ꯌꯥꯅꯤꯗ, ꯄꯤꯕꯤꯔꯛꯀꯅꯨꯗ, ꯅꯆꯜꯒꯤ ꯂꯩꯖꯕ ꯈꯔꯅ ꯑꯗꯨꯝ ꯁꯤꯟꯖꯔꯝꯒꯦꯗ." ꯃꯪꯂꯦꯝꯕꯅ, "ꯁꯦꯅꯦ, ꯂꯧꯁꯤꯜꯂꯨꯅꯦ, ꯍꯧꯖꯤꯛ ꯃꯇꯝꯗ ꯁꯦꯜ ꯌꯥꯎꯗꯅ ꯊꯕꯛ ꯇꯧꯕ ꯌꯥꯗꯕꯅꯤꯅꯦ." ꯃꯪꯂꯦꯝꯕꯤꯅ, "ꯄꯤꯔꯕꯅꯤꯅ ꯂꯧꯁꯤꯟꯖꯕ ꯇꯥꯔꯦꯗꯣ, ꯍꯌꯦꯡ ꯁꯣꯏꯕꯤꯔꯅꯨꯀꯣ ꯄꯥꯝꯃꯨꯕ." ꯃꯊꯪ ꯅꯨꯃꯤꯠꯀꯤ ꯅꯨꯃꯤꯗꯥꯡꯅꯤ꯫ ꯍꯥꯏꯅꯈꯤꯕ ꯃꯇꯨꯡ ꯏꯟꯅ ꯃꯪꯂꯦꯝꯕꯤꯒꯤ ꯌꯨꯝꯗ ꯆꯥꯛ ꯄꯦꯟꯅ ಚಾಥರುರಗೆ ಹಾಯ್ದುನ ಮಂಗ್ಲೇಂಬ ಲಾಕ್ಲೆ ಮಂಗ್ಲೇಂಬನ ಹೈರಯಿ ಹೋ ಯುಮ್ ಅಸಿಬು ಮೀ ಲೈಬಿದಬ್ರೋ ಹೋ ಯುಮ್ ಅಸಿಬು ಮಂಗ್ಲೇಂಬಿನ ಖುಮ್ಲಯಿ ಹೈಮಾ ತಾಮೋ ಮಾನೆ ಮಾನೆ ಸುಮ್ಮೆ ಸಿದನೆ onthokna haina thibirakhreda aidi tamo lakpra haiduna makuna numidang oirakpa wana ngaibagum ngasaidagi ngaijaramlibani somda lengsinbira o manglembana ngasidi onthokna keramedako misum laiwa haibi be mau atopa kanagumba laikhong sangba khoimuga leiramduna paisilaknaga sikpi gigadara umai bina usi hayatpagum hayatpi gigadara haibagi mipai jaidako mihunga se dang dang suongdun singkum sengai naida tapthau haibi ya ya de dako manglembina khumla I
ꯄꯥꯝꯖꯕ ꯈꯣꯏꯃꯨ ꯅꯍꯥꯛ ꯅꯠꯇꯅ ꯅꯨꯡꯁꯤ ꯃꯊꯤ ꯐꯣꯡꯉꯗ꯭ꯔꯦ ꯋꯥꯍꯩꯅ ꯖꯕꯥꯟ ꯊꯥꯗꯣꯛꯆꯈ꯭ꯔꯦ ꯂꯦꯡꯁꯤꯟꯕꯤꯔꯛꯂꯣ ꯅꯌꯨꯝꯅꯤ ꯈꯜꯂꯣ ꯇꯞꯊꯧ ꯌꯥꯗ꯭ꯔꯕ ꯃꯤꯍꯨꯟꯗꯨꯒ ꯏꯪꯅ ꯐꯝꯃꯤꯟꯅꯕꯤꯔꯔꯣ ꯃꯪꯂꯦꯝꯕꯅ ꯑꯗꯨ ꯂꯩꯀꯥꯏ ꯃꯩꯔꯥ ꯄꯥꯏꯕꯤ ꯃꯌꯥꯝ ꯍꯨꯞꯁꯤꯜꯂꯛꯇꯅ ꯂꯨ ꯀꯥ ꯀꯣꯛꯂꯕꯗꯤ ꯀꯤꯖꯩꯀꯣ ꯃꯪꯂꯦꯝꯕꯤꯅ ꯂꯤꯂꯥ ꯌꯦꯡꯕ ꯂꯣꯏꯅ ꯆꯠꯅꯈ꯭ꯔꯦ ꯂꯤꯂꯥ ꯂꯣꯏꯗ꯭ꯔꯤ ꯐꯥꯎꯕꯗꯤ ꯀꯅꯥꯃꯠꯇ ꯂꯥꯛꯂꯔꯣꯏꯌꯦ ꯈꯨꯗꯣꯡꯆꯥꯕꯁꯦ ꯅꯥꯟꯊꯣꯛꯍꯟꯕ ꯌꯥꯕ ꯄꯣꯠ ꯅꯠꯇꯦ ꯃꯪꯂꯦꯝꯕꯅ ꯆꯥꯛ ꯅꯨꯡꯗꯨꯕꯨꯗꯤ ꯆꯥꯖꯅꯤꯡꯉꯤ ꯆꯩ ꯆꯥꯕ ꯃꯤꯆꯩ ꯆꯥꯕꯗꯤ ꯉꯝꯖꯔꯣꯏꯀꯣ ꯃꯪꯂꯦꯝꯕꯤꯅ ꯑꯃꯨꯛ ꯈꯨꯝꯂꯛꯏ ꯇꯥꯠ ꯍꯩꯕ ꯅꯨꯄꯥꯒꯤ ꯊꯃꯣꯏꯅꯤ ꯑꯩꯕꯨ ꯂꯧꯕꯤꯒꯅꯤ ꯍꯥꯏꯕꯁꯦ ꯆꯤꯡꯅꯗꯕ ꯉꯝꯖꯗꯦ ꯃꯪꯂꯦꯝꯕꯅ ꯑꯩꯗꯤ ꯂꯦꯞꯈ꯭ꯔꯕꯗꯤ ꯂꯦꯞꯂꯕꯅꯤ ꯅꯪꯒꯤꯗꯃꯛꯇ ꯃꯪꯂꯦꯝꯕꯤꯅ ꯑꯗꯣ ꯂꯦꯞꯂꯕꯗꯤ ꯂꯦꯞꯇꯨꯅ ꯂꯩꯕꯤꯔꯅꯨ ꯅꯆꯟꯕꯨ ꯂꯧꯁꯤꯟꯕꯤꯔꯣ ꯁꯤꯅꯤ ꯃꯪꯂꯦꯝꯕꯅ ꯂꯥꯛꯂꯣ ꯏꯅꯥꯛꯇ ꯀꯗꯥꯏ ꯈꯨꯗꯥꯡꯗꯨ ꯄꯤꯔꯛꯂꯣ ꯍꯧꯖꯤꯛꯃꯛ ꯍꯦꯛꯇ ꯂꯧꯁꯤꯜꯂꯒꯦꯁꯦ ꯃꯪꯂꯦꯝꯕꯤꯅ ꯈꯨꯝꯂꯛꯏ ꯑꯗꯣ ꯐꯥꯕꯃꯛꯇꯤ ꯅꯆꯗꯦꯀꯣ ꯃꯪꯂꯦꯝꯕꯅ ꯑꯩꯕꯨ ꯃꯤꯅ ꯊꯦꯝꯂꯒ ꯍꯦꯛꯇ ꯒꯨꯔꯨ ꯒꯨꯔꯨ ꯏꯟꯕ ꯑꯉꯥꯡ ꯃꯆꯥꯔꯣ ꯑꯩꯅ ꯐꯥꯕꯅꯤ ꯍꯥꯏꯖꯧ ꯌꯥꯏꯁꯦ ꯃꯪꯂꯦꯝꯕꯤꯅ ꯏꯃꯥꯗꯁꯨ ꯑꯩꯅ ꯇꯥꯟꯅꯔꯕꯅꯤ ꯁꯨꯃꯥꯏꯅ ꯇꯣꯂꯣꯞ ꯆꯥꯕ ꯇꯥꯃꯣ ꯑꯃꯅ ꯑꯩꯕꯨ ꯃꯥꯒꯤ ꯅꯨꯄꯤ ꯑꯣꯏꯅ ꯂꯧꯕꯤꯔꯒꯦ ꯍꯥꯏꯔꯦ ꯍꯥꯏꯗꯨꯅ ꯃꯪꯂꯦꯝꯕꯅ ꯏꯅꯦꯝꯕꯣꯛꯇꯨꯅꯗꯤ ꯀꯔꯤ ꯈꯨꯝꯂꯛꯏ ꯏꯍꯦ ꯏꯃꯥꯗꯨꯅꯗꯤ ꯍꯥꯏꯕ ꯑꯗꯨꯕꯨꯔꯣ ꯂꯥꯏꯕꯛꯅꯗꯤ ꯊꯤꯅ ꯇꯝꯂꯝꯂꯕꯤ ꯏꯃꯥꯒꯤꯗꯤ ꯍꯩꯗ ꯍꯩꯁꯤꯡꯕꯤ ꯏꯕꯦꯝꯃ ꯍꯟꯗꯛꯃꯨꯛꯇꯤ ꯅꯪꯕꯨ ꯍꯜꯂꯛꯂꯔꯣꯏꯗꯔꯣ ꯁꯤꯅꯤꯁꯦ ꯑꯗꯨꯗꯒꯤꯗꯤꯀꯣ ꯑꯩꯅ ꯏꯃꯥ ꯍꯟꯗꯛꯇꯤ ꯍꯜꯂꯛꯄꯒꯤ ꯋꯥ ꯂꯩꯇꯦ ꯇꯥꯃꯣꯗꯣ ꯃꯕꯨꯛ ꯃꯄꯥꯎ ꯌꯥꯝꯅ ꯐꯅ ꯎꯏ ꯃꯋꯥ ꯍꯩ ꯃꯄꯥꯎꯏꯔꯨꯝ ꯂꯨꯝꯃꯤ ꯃꯊꯃꯣꯏꯗꯣ ꯌꯥꯝꯅ ꯁꯦꯡꯉꯤ ꯁꯤꯅꯤꯗꯅ ꯑꯗꯨꯗꯒꯤꯗꯤ ꯏꯃꯥꯗꯣ ꯃꯌꯥꯅꯤꯄꯥ ꯑꯣꯐꯤꯁꯥꯔ ꯑꯃ ꯐꯪꯂꯅꯤ ꯍꯔꯥꯎꯖꯗꯨꯅ ꯃꯊꯃꯣꯏ ꯑꯗꯣ ꯌꯥꯎꯅ ꯃꯣꯃꯣ ꯅꯣꯛꯂꯒꯅꯦ ꯍꯥꯏꯔꯛꯏꯕ ꯃꯪꯂꯦꯝꯕꯅ ꯀꯔꯤ ꯍꯥꯏꯔꯛꯏꯕ ꯃꯪꯂꯦꯝꯕꯤꯅ ꯑꯗꯨꯗꯒꯤꯗꯤ ꯏꯃꯥꯅ ꯇꯣꯂꯣꯞ ꯆꯥꯎꯅ ꯆꯥꯕ ꯑꯣꯐꯤꯁꯥꯔ ꯑꯣꯏꯔꯕꯗꯤ ꯐ꯭ꯔꯪ ꯐ꯭ꯔꯪ ꯆꯣꯡꯂꯤꯕ ꯄꯣꯔꯣꯡ ꯑꯆꯧꯕ ꯑꯃꯒꯤ ꯃꯊꯛꯇ ꯂꯨꯄꯥ 1,000,000 ꯇꯣꯡꯍꯜꯂꯒ ꯏꯆꯥꯅꯨꯄꯤ ꯄꯤꯌꯨ ꯍꯥꯏꯅ ꯅꯤꯖꯔꯣ ꯍꯥꯏꯌꯨ ꯍꯥꯏꯔꯛꯂꯤꯕ ꯃꯪꯂꯦꯝꯕꯅ ꯍꯥꯏꯔꯛꯏ ꯍꯦꯔꯥ ꯑꯗꯨꯕꯨ ꯍꯟꯗꯛꯀꯤ ꯇꯣꯂꯣꯞ ꯐꯪꯕꯗ ꯏꯃꯥꯒꯤ ꯃꯅꯤꯡ ꯊꯨꯡꯍꯜꯂꯒ ꯂꯣꯏꯔ ꯄꯣꯠꯇꯨꯕꯨ ꯃꯪꯂꯦꯝꯕꯤꯅ ꯍꯩꯃꯥ ꯏꯃꯥꯅ ꯐꯥꯒꯤ ꯇꯧꯕ ꯑꯣꯏꯔꯝꯃꯕꯗꯤ ꯑꯁꯦꯡꯕꯒꯤ ꯇꯧꯕꯤꯗꯣꯏꯔꯣ ꯃꯪꯂꯦꯝꯕꯅ ꯏꯅꯦꯝꯕꯣꯛꯀꯤꯕꯣ ꯏꯍꯦ ꯑꯃꯨꯛꯀꯁꯨ ꯍꯥꯏꯔꯨꯔꯦ ꯃꯪꯂꯦꯝꯕꯤꯅ ꯑꯗꯨꯝ ꯀꯧꯔꯣ ꯀꯔꯤꯅꯣ ꯀꯧꯅꯤꯡꯉꯗꯤ ꯇꯥꯂꯛꯇꯨꯗ ꯃꯄꯥꯟꯗꯒꯤ ꯃꯤ ꯈꯔ ꯊꯣꯡ ꯑꯗꯣ ꯗꯪ ꯗꯪ ꯊꯤꯜꯂꯒ ꯈꯣꯟ ꯀꯟꯅ ꯍꯥꯏꯔꯛꯏ ꯊꯣꯡ ꯍꯥꯡꯗꯣꯛꯎ ꯇꯥꯕ꯭ꯔꯣ ꯑꯩꯈꯣꯏꯅ ꯍꯥꯏꯔꯤꯕꯁꯦ ꯊꯣꯡꯗꯣ ꯄꯔꯞ ꯄꯔꯞ ꯑꯃꯨꯛꯇ ꯍꯥꯡꯗꯣꯛꯎ ꯅꯠꯇ꯭ꯔꯕꯗꯤ ꯅꯈꯣꯏ ꯈꯨꯗꯣꯡ ꯆꯥꯔꯔꯣꯏ ꯊꯣꯡ ꯀꯧꯈꯥꯏꯔꯛꯎ ꯍꯥꯏꯕ꯭ꯔꯣ ꯃꯪꯂꯦꯝꯕꯤꯅ ꯈꯨꯝꯂꯛꯏ ꯍꯥꯡꯒꯦ ꯀꯧꯈꯥꯏꯔꯛꯀꯅꯨꯁꯦ ꯅꯍꯥ ꯈꯔ ꯑꯗꯨꯅ ꯍꯥꯏꯔꯛꯏ ꯀꯅꯥꯅꯣ ꯅꯨꯄꯥ ꯂꯩꯇꯕ ꯏꯃꯨꯡ ꯑꯁꯤꯗ ꯂꯩꯔꯝꯂꯤꯕꯁꯦ ꯅꯪꯅ ꯅꯔꯤꯜ ꯀꯌꯥꯝ ꯐꯔꯗꯅ ꯃꯐꯝꯁꯤꯗ ꯂꯩꯔꯝꯂꯤꯕꯅꯣ ꯑꯩꯈꯣꯏꯒꯤ ꯂꯩꯀꯥꯏꯁꯨ ꯌꯥꯝꯅ ꯎꯁꯤꯠꯇꯕꯩ ꯋꯥꯔꯣ ꯊꯣꯔꯛꯎ ꯍꯧꯖꯤꯛꯃꯛ ꯅꯔꯨ ꯀꯣꯛꯊꯣꯛꯂꯒ ꯁꯨꯅꯨ ꯌꯥꯏꯉꯪ ꯇꯩꯅ ꯈꯣꯡꯒꯣꯏꯅꯒꯦ ꯅꯀꯣꯛ ꯑꯗꯨ ꯁꯤꯡꯀꯨꯞ ꯇꯥꯅ ꯊꯨꯒꯥꯏꯒꯦ ꯊꯣꯔꯛꯎꯅꯦ ꯃꯪꯂꯦꯝꯕꯤꯅ ꯅꯠꯇꯦ ꯃꯗꯨꯇꯗꯤ ꯇꯧꯕꯤꯒꯅꯨ ꯃꯥꯒꯤ ꯊꯋꯥꯏꯇꯗꯤ ꯀꯟꯕꯤꯌꯨ ꯃꯌꯥꯝ ꯈꯣꯡ ꯄꯥꯏꯗꯨꯅ ꯑꯩꯅ ꯍꯥꯏꯖꯔꯤ ꯅꯍꯥ ꯈꯔ ꯑꯗꯨꯅ ꯍꯥꯏꯔꯛꯏ ꯑꯗꯨ ꯑꯣꯏꯔꯕꯗꯤ ꯍꯧꯖꯤꯛꯃꯛ ꯀꯩꯅꯥ ꯀꯠꯄ ꯇꯥꯏ ꯂꯧꯕ ꯉꯝꯒꯗꯔꯥ ꯉꯝꯂꯣꯏꯗ꯭ꯔꯥ ꯃꯁꯤꯅ ꯍꯪꯉꯨ ꯍꯦ ꯂꯝꯆꯠ ꯅꯥꯏꯗꯕ ꯅꯨꯄꯥ ꯅꯪ ꯅꯨꯄꯤꯁꯦ ꯂꯧꯕ ꯉꯝꯒꯗꯔꯥ ꯁꯦꯡꯅ ꯍꯥꯏꯌꯨ ꯃꯪꯂꯦꯝꯕꯅ ꯍꯥꯏꯔꯛꯏ ꯑꯩ ꯃꯌꯥꯝ ꯆꯪꯗꯨꯅ ꯐꯨꯔꯒ ꯁꯤꯒꯗꯕꯒꯤ ꯁꯔꯨꯛ ꯅꯨꯄꯤ ꯑꯁꯦ ꯂꯧꯖꯔꯒꯦ ꯅꯍꯥ ꯈꯔ ꯑꯗꯨꯅ ꯑꯃꯨꯛ ꯍꯥꯏꯔꯛꯏ ꯃꯆꯤꯟꯁꯦ ꯆꯨꯝꯐꯥꯠꯇꯦ ꯁꯤ ꯉꯥꯛꯇꯅꯤ ꯑꯣꯛꯇꯕ ꯑꯣꯛꯇꯕꯤꯁꯤꯡꯒꯤꯗꯤ ꯃꯋꯥ ꯂꯧꯕ ꯌꯥꯕ ꯅꯠꯇꯦ ꯂꯧꯕ ꯉꯝꯒꯅꯤ ꯍꯥꯏꯔꯕꯗꯤ ꯑꯇꯣꯝꯕꯤꯅꯤ ꯍꯥꯏꯗꯨꯅ ꯊꯤꯅ ꯇꯧꯕ ꯈꯥꯏꯅꯕ ꯁꯨꯡꯌꯥ ꯌꯥꯔꯣꯏ ꯃꯗꯣ ꯁꯦꯡꯅ ꯆꯦꯗ ꯏꯅꯔꯒ ꯈꯨꯠꯀꯤ ꯈꯨꯌꯦꯛ ꯄꯤꯅꯍꯜꯂꯒ ꯄꯥꯏꯅꯍꯧꯒꯗꯕꯅꯤ ꯃꯗꯣ ꯉꯝꯂꯣꯏꯗꯕ ꯑꯣꯏꯔꯒꯅ ꯀꯔꯤꯒꯤ ꯌꯨꯝ ꯑꯁꯤꯗ ꯆꯪꯂꯝꯂꯤꯕ ꯀꯩꯅꯥ ꯀꯠꯇ꯭ꯔꯤꯉꯩꯗ ꯑꯣꯛꯇꯕ ꯑꯣꯛꯇꯕꯤ ꯑꯅꯤ ꯑꯗꯣ ꯐꯨꯗꯨꯅ ꯃꯁꯝ ꯑꯗꯣ ꯍꯥꯟꯅ ꯀꯛꯊꯠꯂꯨꯅꯦ ꯃꯔꯨ ꯀꯣꯛꯊꯣꯛꯎꯅꯦ ꯃꯇꯨꯡꯗ ꯇꯧꯗꯅꯅꯕ ꯁꯤ ꯉꯥꯛꯇꯅꯤ ꯑꯣꯛꯇꯕ ꯑꯣꯛꯇꯕꯤꯁꯤꯡꯒꯤꯗꯤ ꯃꯋꯥ ꯂꯧꯕ ꯌꯥꯕ ꯄꯣꯠ ꯅꯠꯇꯦ ꯑꯁꯨꯝꯅ ꯃꯈꯣꯏ ꯑꯅꯤꯃꯛ ꯃꯌꯥꯝ ꯆꯪꯗꯨꯅ ꯃꯁꯝ ꯑꯗꯣ ꯀꯥꯇꯤꯅ ꯀꯛꯀꯦ ꯇꯧꯁꯤꯟꯅꯔꯝꯂꯒ ꯐꯛ ꯑꯃ ꯁꯨꯃꯥꯡ ꯑꯗꯨꯗ ꯇꯟꯊꯥ ꯊꯥꯗꯨꯅ ꯅꯨꯄꯥ ꯅꯨꯄꯤ ꯑꯅꯤ ꯑꯗꯣ ꯄꯨꯟꯅ ꯖꯦꯠ ꯑꯣꯏ ꯐꯝꯃꯤꯟꯅꯍꯜꯂꯦ ꯀꯗꯥꯏꯗꯒꯤꯅꯣ ꯈꯪꯗꯦ ꯑꯏꯕ ꯆꯦꯔꯣꯜ ꯑꯃꯁꯨ ꯄꯨꯊꯣꯔꯛꯇꯨꯅ ꯃꯈꯣꯏ ꯑꯅꯤꯒꯤ ꯈꯨꯌꯦꯛ ꯄꯤꯅꯍꯜꯂꯦ ꯑꯗꯨꯗꯒꯤ ꯀꯨꯟꯗꯣ ꯄꯔꯦꯡ ꯑꯅꯤ ꯇꯟꯄꯨ ꯍꯦꯛ ꯄꯨꯊꯣꯔꯛꯂꯒ ꯑꯃꯃꯝ ꯄꯥꯏꯅꯍꯜꯂꯗꯨꯅ ꯍꯨꯛꯅꯍꯜꯂꯦ ꯑꯁꯨꯝꯅ ꯈꯨꯗꯛꯇꯨꯗ ꯀꯩꯅꯥ ꯀꯠꯄꯤꯔꯦ ꯅꯨꯄꯤ ꯑꯗꯨꯗꯤ ꯍꯔꯥꯎꯕꯒꯨꯝ ꯇꯧꯏ ꯃꯥꯅ ꯅꯍꯥꯔꯣꯜ ꯑꯃꯗꯤ ꯅꯨꯄꯤ ꯃꯌꯥꯝ ꯑꯗꯣ ꯅꯦꯛꯂꯒ ꯊꯝꯂꯝꯂꯤꯕ ꯖꯥꯠꯂꯥ ꯍꯥꯏꯕꯁꯨ ꯈꯪꯗꯦ ꯄꯥꯎꯆꯦꯗ ꯍꯥꯞꯅꯅꯕ
फोटोसु पंकापता कापखी मंगलेम्बदो मदुदा नांथोकननबा पांबई लैखिद्रे मंगलेम्बना हाइरई आई मयामना हाइबा पुनमक इसाना याजरे फूब सैब लू कोकपा खोंगोइनबा युम कई मांगन ताकनबा मोब जस्टिस फैजई चिंगबा हाइबतुतदी तौबीगनु आई मयामदा खुरुमजरी मयामना फुजिलकपा काउसिलकपा मसम कक्सिलकपा तौबदुदा माइथीरबा काउनयेना मतु मरांग इकोक कोक इहिंगना हिंग तैबगुम तै कोइलोट लोटुना खांगलगा लाउ खोंगदुना कप्पी मतमदुदा मागी नुपीना मसा नोमलदुना हौदोरई मोइबा कैदौरगे से नमंगदा अदुक हौना नोकपो खेबो तौरमलगा ममैदना अमुक कप्पो लाउबो तौरक्लिबदुबो कनादनो नंगना फैजई चिंबीगनो हाइना कप्तुना हाइरिबदुबो मंगलेम्बना हाइरई इस अइदी ओंथोकपा मंगमा मंगलुरेदना अरोइबगी वारी मसासिगी ममिंगना सैना वारी मसासिगी अइबना वांखै मयुम नोदिया वारी मसासे अरोइबोइना तामिनरसी अमत याउजबी मसनुपी कुंबीदा ओंखिबीदो मकुम मथा सुदुना इम्फालगी लायेंग संग अमदा पुखलक्खिबगी पाउ ताखिबदो नुमित हुमनी मरीनी सुरे अदुबु मागी थबक खुचिन असिदा ngasi फाउब चलुद्री इना कैरा खुनबा खुराइबुंगो मंगोल जाओगी इमुंग मनुंगी मिनाई असेंगबनी मादी मसासिंग स्कूल काब नंगननबा इरु माइथजबीबा फिरोन सेटपीबदगी हेंदोक्तुना मखोइना साब लुखाक सगुम सेंगबा कोलिक फेंगबा फिजु फिजाम तौबा असिनी अयुंग ngantana ममाइबे मसीजना फमुंगदगी लेंथरोक्त्रिङै नंगननबा सापीबा नुमित्तुमदी कैथेलदा मना मसिंग एंसांग नापी लैब सत्पगी सरुक्तुदा मसनुपीना लैरिबा लायेंग संगदुदा संगलुदुना मसनुपी उनरुबदुदी पुबु थांगबा ngamlaroidaba arumba polum mama makukta thangalakpaduga sap manai mase nupa aduna manakta sanglaktuna matu sona pambai laitana hairakpado ibai lakpiba yamna phari sel yamna purakpa sunate purakpa khara dusu loina loikre doctor na operation taudrabadi yararoi haire ibai na lupa 10,000 thibirakpa tare ngasi nongmani ni sida masindadi hairuba sai hoina bai thirakke मीगी मिनाई ओई नोंगमगी अफंग थबक खर सु नोंबदगी फंगलकप खर दुना लुखराबी ममा मसागी हिंगननबगी लंबीनी कनादा करमना अदुक याम सेनफम अदो हाइरुगदौरिबा हाइजरुरबसु पिरकपगी वादी लैत्रे अयु अंगनबदा ममा सीजगी चा पीरुबदा हाइरई चावा आइगी बैंक अकाउंट अमा लैबदो नंग खंगीदाना हानसु नंगना सेल थमजिनबसु याउख्रे ngasi lupa 10,000 dangga thamjiluso लायेंग संगदा अयोना हेदुना लैहोबी मसनुपी नुंसितोंबीगी नुंसिरबी माइथोंग अदो मिकुप्तुदा संग उरई माना सीजन पीबु लुपा 10,000 अदो पुरगा बेंगददी सत्तदुना मसनुपीना लैरिबा लायेंग संग तमना चुमद्रिंग चटले लायेंग संग यौबगा मसे लुपागी खुत्ता सेल अदो सिनबदा अवा मैचा खांगलिबी मसनुपीगी माइथोंग अदो मोमोन मिनोक लोइनन हाइरई तसो सेल पुबिरक्लबरा इबुंग लैजबगी कयाद नुंगाइजरबा मसनुपीगी मोमोन मिनोक्तुना माना तौरुरिबा अरानबा मथोंग खुक्तबा थबक्तो काउहनबदी ngamkhidre मांगोल जाओगी युमदा साउबु लाक्तबदो नुमिन इनी सुरे मागी नुपी सीजदुदी साउबुना वालानका अमता ngangnaba yadre मिनाई मसा हुरानबा लुपा 10,000 दुना मा कयाम कुइना हिंगबा यागदौरिबनो कदाइदनो माना लोटकदौरिबा मोय पाबु पुलिस तालुसो थेंनबा मफमदने मखुटला मखोंगला अमा थुदेक्लगने युमसिदा स्रो सिंगलगा पुरा उहायु ममाय अदुदा इतिनसे अमक्ता सिसिनगे मदुसु खिक हंगमली सीजा चावबदो अदुक यामना मपुकचेल सेंगदबा मीदी नते अखोइगिदा माना सुनोमदन लैबसे सही 3-5 दि फारमलनी नोंगमता असिगुम्बा थवंगसे तौबा थेंनखिद्री मागी तंगाई फदबा असिनबा अमा लेरमगनी अदुगिनीने होय पुलिस पुदी आई ताकलुगे मखुत तुंगबुंगनरदुना चावबदो पुलिसना मखोइगी युमदा पुरकपदो ममली तौरे ममाई ममित्तो पुलिसना फुबदगी पुंपोम पोंखटपदुना मसक खंगद्रे ये थांगबा मखोंग अदुसु टेक्लबरा खंगदे
ꯆꯠꯄꯗ ꯁꯣ ꯁꯤꯡꯉꯤ ꯆꯥꯎꯕꯕꯨ ꯎꯕꯃꯛꯇꯗ ꯑꯁꯥꯎꯕꯅ ꯊꯨꯝꯍꯜꯂꯕ ꯁꯤꯖꯅ ꯆꯥꯎꯕꯗ ꯃꯃꯤꯠ ꯈꯥꯅ ꯌꯦꯡꯂꯒ ꯍꯥꯏꯔꯛꯏ, ꯃꯤꯅꯥꯏ ꯃꯆꯥ ꯍꯨꯔꯥꯟꯕ, ꯈꯪꯂꯕ꯭ꯔꯥ ꯍꯧꯖꯤꯛꯇꯤ ꯅꯔꯥꯜꯒꯤ ꯃꯇꯤꯛ ꯆꯥꯕ ꯆꯩꯔꯥꯛꯅꯤ ꯐꯪꯂꯤꯕꯗꯣ? ꯆꯥꯎꯕꯒꯤ ꯃꯇꯧ ꯎꯕꯗ ꯃꯪꯒꯣꯜꯖꯥꯎꯗꯤ ꯅꯨꯡꯉꯥꯏꯇꯕ ꯑꯃ ꯌꯥꯎꯅ ꯍꯥꯏꯔꯛꯏ, ꯍꯥꯏꯌꯨ ꯍꯥꯏꯌꯨ ꯆꯥꯎꯕ, ꯁꯦꯜꯗꯣ ꯀꯗꯥꯏꯗ ꯀꯔꯝꯅ ꯁꯤꯖꯤꯟꯅꯈ꯭ꯔꯕꯅꯣ ꯍꯥꯏꯕ ꯁꯦꯡꯅ ꯈꯨꯝꯃꯨ꯫ ꯁꯣꯔ ꯆꯥꯅꯤꯡ ꯆꯃꯥꯡ ꯁꯝꯅꯗꯅ ꯃꯇꯠ ꯃꯇꯠ ꯑꯣꯏꯅ ꯍꯥꯏꯔꯛꯏ, ꯈꯨꯔꯥꯏꯕꯨꯡꯉꯣ, ꯏꯆꯟꯅꯨꯄꯤ ꯅꯨꯡꯁꯤꯇꯣꯝꯕꯤꯒꯤ ꯑꯣꯄꯔꯦꯁꯟꯒꯤ ꯃꯉꯣꯟꯗ ꯄꯤꯊꯣꯛꯂꯝꯂꯦ, ꯑꯩ ꯑꯃꯨꯛ ꯁꯣꯏꯗꯅ ꯁꯤꯡꯖꯔꯛꯀꯅꯤ꯫ ꯊꯃꯣꯏ ꯀꯟꯕꯤ ꯃꯤꯅꯨꯡꯁꯤ ꯆꯥꯎꯗꯕꯤ ꯃꯥꯟꯕꯤ ꯁꯤꯖꯗꯣ ꯆꯥꯎꯕꯒꯤ ꯋꯥꯍꯩ ꯈꯔꯗꯣ ꯇꯥꯕꯗ ꯊꯃꯣꯏ ꯑꯗꯣ ꯄꯦꯠꯊꯈ꯭ꯔ ꯃꯥꯜꯂꯦ ꯍꯥꯏꯔꯛꯏ꯫ ꯆꯥꯎꯕ, ꯅꯆꯟꯅꯨꯄꯤꯗꯨꯕꯨ ꯀꯔꯤꯒꯤ ꯑꯣꯄꯔꯦꯁꯟꯅꯤ ꯍꯥꯏꯕ? ꯏꯃꯥꯁꯤ ꯑꯉꯥꯡ ꯎꯅꯕꯒꯤꯅꯤ꯫ ꯀꯔꯤ ꯄꯥꯎ ꯇꯥꯏ? ꯃꯃꯤꯠ ꯃꯃꯥꯏ ꯄꯥꯡꯂꯦ ꯍꯥꯏꯕ꯭ꯔꯣ? ꯏꯃꯥꯁꯤ ꯀꯔꯤꯁꯨ ꯇꯧꯗ꯭ꯔꯦ ꯍꯥꯏꯕ ꯃꯥꯜꯂꯦ, ꯃꯆꯥꯅꯨꯄꯥ ꯑꯃꯁꯨ ꯐꯪꯖꯔꯦ꯫ ꯁꯤꯖꯗꯣ ꯏꯃꯨꯡꯗ ꯄ꯭ꯔꯞ ꯆꯪꯈ꯭ꯔꯒ ꯎꯄꯨꯗꯒꯤ ꯁꯦꯜ ꯈꯔ ꯂꯧꯊꯣꯛꯎꯔꯒ ꯃꯄꯨꯔꯣꯏꯕꯗ ꯄꯤꯔꯒ ꯍꯥꯏꯔꯛꯏ, ꯆꯥꯎꯕꯁꯦ ꯍꯥꯟꯅ ꯑꯃꯨꯛꯇ ꯂꯥꯏꯌꯦꯡꯁꯪꯗ ꯄꯨꯔꯒ ꯌꯦꯡꯊꯣꯛꯄꯤꯔꯨꯆꯣ, ꯑꯗꯨꯒ ꯄꯨꯂꯤꯁꯀꯤ ꯀꯦꯁꯇꯨꯁꯨ ꯈꯔ ꯀꯛꯊꯠꯄꯤꯔꯝꯃꯨ, ꯌꯥꯝꯅ ꯊꯤꯅꯁꯨ ꯐꯨꯕꯤꯔꯛꯂ ꯃꯥꯜꯂꯦ ꯃꯈꯣꯏ ꯄꯨꯂꯤꯁꯁꯤꯡꯗꯨꯅꯁꯨ꯫ ꯆꯥꯎꯕꯗ ꯑꯃꯨꯛ ꯑꯣꯟꯁꯤꯜꯂꯒ ꯃꯥꯏꯊꯣꯡ ꯂꯥꯡꯁꯤꯟꯅ ꯍꯥꯏꯔꯛꯏ, ꯑꯗꯨꯕꯨ ꯅꯪꯗꯤ ꯍꯥꯟꯅ ꯍꯥꯏꯕ ꯌꯥꯗ꯭ꯔꯣ ꯍꯥꯏꯕ? ꯑꯄꯪ, ꯏꯆꯟꯅꯨꯄꯤꯒꯤ ꯂꯥꯏꯌꯦꯡꯕꯒꯤ ꯁꯦꯜ ꯆꯪꯗꯧꯔꯦ ꯍꯥꯏꯗꯨꯅ ꯍꯧꯖꯤꯛꯇꯤ ꯀꯔꯤ ꯊꯣꯛꯂꯦ? ꯁꯣꯛꯄ ꯌꯥꯕ ꯁꯣꯛꯂꯦꯗꯅ, ꯅꯈꯣꯡꯗꯨꯁꯨ ꯇꯦꯛꯂ ꯃꯥꯜꯂꯦꯅꯦ ꯅꯪꯕꯣ꯫ ꯋꯥ ꯑꯃꯠꯇ ꯉꯥꯡꯗꯅ ꯃꯔꯨ ꯂꯨꯛꯅ ꯆꯥꯎꯕ ꯂꯦꯞꯂꯤ, ꯃꯃꯤꯠꯇꯒꯤ ꯃꯄꯤꯁꯨ ꯂꯦꯞꯄ ꯂꯩꯇꯅ ꯁꯤꯟꯊꯔꯛꯂꯤ꯫ ꯃꯥꯒꯤ ꯆꯥꯎꯔꯕ ꯃꯔꯥꯜ ꯑꯗꯣ ꯃꯃꯥ ꯁꯤꯖꯒꯤ ꯃꯤꯅꯨꯡꯁꯤꯒꯤ ꯋꯥꯍꯩ ꯈꯔꯅ ꯄꯨꯝꯀꯣꯛ ꯀꯣꯛꯄꯤꯈ꯭ꯔꯦ꯫ ꯉꯥꯏꯍꯥꯛ ꯋꯥ ꯑꯃꯠꯇ ꯉꯥꯡꯅꯗꯅ ꯄꯨꯝꯆꯤꯛ ꯆꯤꯛꯅ ꯂꯩꯔꯨꯔꯕꯒꯤ ꯇꯨꯡꯗ ꯃꯪꯒꯣꯜꯖꯥꯎꯅ ꯁꯤꯖ ꯇꯝꯅ ꯌꯦꯡꯂꯒ ꯍꯥꯏꯔꯛꯏ, ꯁꯤꯖ, ꯑꯗꯨꯅꯤ ꯑꯩꯅ ꯍꯥꯟꯅ ꯍꯥꯏꯈꯤꯕꯗꯨꯅꯤ, ꯃꯥꯒꯤ ꯇꯉꯥꯏꯐꯗꯕ ꯑꯆꯤꯟꯕ ꯑꯃ ꯂꯩꯔꯝꯒꯅꯤ ꯍꯥꯏꯅ, ꯑꯗꯨꯕꯨ ꯀꯩꯗꯧꯅꯤ, ꯍꯧꯈ꯭ꯔꯕꯗꯤ ꯍꯧꯈ꯭ꯔꯦꯗꯅ꯫ ꯑꯩꯅꯦ ꯆꯥꯎꯕꯁꯦ ꯄꯨꯔꯒ ꯂꯥꯏꯌꯦꯡꯁꯪꯗ ꯑꯝꯇ ꯆꯠꯂꯨꯈꯤꯒꯦꯀꯣ꯫